Thaina mamangai matam amada khul amada pisak kauba nupa ama leirami. Pisakki loinabigi mamingna Tharo haina kaurami. Pisakki mapa mapusing ado huranbada maming chatpa mi amamam oirami. Aduna pisaksu huranba oirami. Huranbasu yamna hairami. Mingondagi huranbada makhoigi imung ado sel yamna paiba imung ama oirami. Pisakka Tharogadi machanupa ani leirami. Machanupa ahangi mamingna Sanahal. Aduga machanupa atomba adugi mamingna Sanatomba haina kaurami. Sanahal di mapagi matung induna huranba chatlami adubu Sanatomba di migi mapot maran huranba si madi pamlamde. Mapaga mayambagadu migi mayumda huranba chatlami. Tharona machanupa atomba da yengduna asumna hairami. Atomba, nang sunayambaga napaga gi matung inaduna huranba chatpasi yawba yadabro. Ima, nachadi migi mapot macha huranba se kaya pamjade. Aduna aidi yawri. Hai apang, nang nang asi setningbada set chaningbada cha tawriba se napana huranba mi ama oirambagini. Hojigi matam asida thabak suraga makhai siki phangba aduna karibu kanagadawribage. Ima, aidi migi mapo mache hurandu sarukpudine thabak wana subana hena phai. Mina ngangnariba se imadi kemta tadrabo. Ai hek ubaga lekaigi mising asina huranbagi machadu chatle haiduna hekta laknarakpa. Pharabasu phatrabasu aikhoi se pakhang pharabani. Hai, Mina ngangnaraga kaidawrage mathau suningai laitaduna ngangnaribani. Sanatombodo mamagi waduda yaninglamde. Somda Pisakka Sanahalgado migi mayumdagi atang Sanalupa kaya marum huraluduna mayumda harau halaklamni. Makoy anina purakliba Sanalupa singado ubada Tharodi yamna haraubuna loire. Ngasidi sanase onthoknasu yamkreda. Ngasidi sana mayama mahuralakpagi nga thongge nga leirugi nga chasiko. Ima, karigi sel tingna amu nga leidoino. Maningi khura chawbu khugi pukhrido nga chawbo yam lei habani. Ai huralurage. Ibungo, nga zawo mahekta huralo. Hayeng ngaril jananaba. Hoima, Sanahaldu nga huranba chatkre Pisakka Tharogasu wari sanarami. Nachanupa atombuduna kadaida mu chakre. Masak masa udrisina. Ho mani hoigi phiroigi mandop khalunina chakhibani. Masigi angangsi onthoknasu pangkhredako. Aikhoiga huranba chase haibasu yade. Hojiki matamda wadana seltanba hairagadi huranba khaktani. Ho aina suna chanupado phana yamna hairabani. Mana yaba koba leite. Huranbagi sinphamse pamde. Warabasu wana thabak sujage hekta hai. Mi oiroidaba angang. Mayamba sidi aina huranba tambibadagi. Aingondagi hena mana haikre. Ado moimapa hayingdi kanagida huranba chapatare. Macha hurandu sharukne. Konungda chalaga hekta huralurage hayingdi. Moimapa amuk ningthawna khangkhrabadi kamai tawba. Mama, karigi khanghandoino. Aise huranba haibada maming chatliba pisaknine pisak. Asumna matai manaw anida wari sanarami. Somda Sanahaldu migi pukhridagi nga hurali. Sanahaldu nga jawa mapharami. Nga sidi onthokna chawkhreda. Sidi haying phawba chaba yarani. Nga jawse pharabanina yumda chatlagi. Haying amuk laagi. Asi haiduna Sanahaldu mayumda halaklami. Sanahalna huralakliba nga ado mamaga mapagada yenghalli. Pisakna nga sidi onthokna chawkhreda. Onthokna so hawranido. Mama, nga se hawna thongu. Hoi moimapa. Nga se moimapa amukta sembiro. Aine chak thongnanaba tawrurage. Hoi. Ai semage. Pisakto nga do semnanaba pukhirami asumna Tharona nga do hawna thongduna makhoi punna chakto chaminarami. Sanatomba chakto chana. Ima, nga se am haw. Kaidagin, kaithel-dagiro. Kaithel-dagi ganateda. Nayambana ne, maningi nangi khura chawbo hoidagi mogi pukhri ma leibado. Adudagi huralaklibani. Sanatomba mayambada yengduna. Tachaw, kaigino khura chawbo hoidagi nga huralibasibo. Khura chawbo hoigi imungdi nungaiba imung sunate. Nga se yolaga hinjaribani. As, nga amaka huranbada kaidawi haibage. Aina nga amu huranbada moigi imungdo muti muloidana. Tachaw, mutpabudi muloi. Aduda nga se yolaga migi so imung punaribani. Pisakna, atomba, chakto tumina chaw. Nayambasina huralakpagi natro hawna chaba phanglibado. Sanatombodo chakto khara charaga hawgatuna chatkirami. Mathangi numitni khuladugi mi khara konungda laktuna asumna wakatlami. Iningthaw, aikhoigi Sanalupa khara thamjabado huranbana loina huranbikre. Iningthawna huranba adubo amukta phaduna dandi pibiyu. Aigi lebak asida huranba amata leiba yaroi.
ꯑꯩꯅ ꯐꯥꯗꯨꯅ ꯗꯟꯗꯤ ꯄꯤꯒꯅꯤ ꯍꯧꯖꯤꯛꯇꯤ ꯅꯣꯏ ꯀꯔꯤꯁꯨ ꯋꯥꯔꯨꯒꯅꯨ ꯑꯩꯅ ꯃꯤ ꯊꯥꯗꯣꯛꯇꯨꯅ ꯍꯨꯔꯥꯟꯕꯁꯤꯡ ꯑꯗꯨꯕꯨ ꯐꯪꯅꯅꯕ ꯊꯤꯍꯜꯂꯒꯦ ꯑꯁꯨꯝꯅ ꯅꯤꯡꯊꯧꯅ ꯄ꯭ꯔꯖꯥ ꯃꯤꯌꯥꯝ ꯑꯗꯨꯗ ꯍꯥꯏꯔꯝꯃꯤ ꯑꯍꯤꯡꯒꯤ ꯃꯇꯝꯅꯤ ꯄꯤꯁꯛꯀ ꯁꯅꯥꯍꯜꯒꯗꯨ ꯀꯣꯅꯨꯡꯒꯤ ꯑꯔꯣꯟꯕ ꯂꯝꯕꯤ ꯑꯗꯨꯗꯒꯤ ꯆꯪꯗꯨꯅ ꯅꯤꯡꯊꯧꯒꯤ ꯁꯅꯥ ꯂꯨꯄꯥ ꯍꯤꯔꯥꯃꯅꯤ ꯃꯨꯛꯇ ꯊꯝꯂꯤꯕꯁꯤꯡ ꯑꯗꯨ ꯃꯣꯏꯅ ꯄꯨꯔꯛꯂꯤꯕ ꯈꯥꯎ ꯑꯗꯨꯗ ꯍꯥꯞꯇꯨꯅ ꯀꯣꯅꯨꯡꯒꯤ ꯑꯔꯣꯟꯕ ꯂꯝꯕꯤ ꯑꯗꯨꯗꯒꯤ ꯊꯣꯔꯛꯂꯝꯃꯤ ꯑꯆꯧꯕ ꯑꯩꯈꯣꯏꯅ ꯍꯨꯔꯥꯜꯂꯛꯂꯤꯕ ꯁꯅꯥ ꯂꯨꯄꯥ ꯍꯤꯔꯥꯃꯅꯤ ꯃꯨꯛꯇꯥꯁꯤꯡ ꯑꯁꯦ ꯃꯐꯝ ꯑꯃꯗ ꯂꯣꯠꯇꯨꯅ ꯊꯝꯂꯁꯤ ꯅꯤꯡꯊꯧꯅ ꯁꯣꯏꯗꯅ ꯊꯤꯔꯛꯀꯅꯤ ꯅꯤꯡꯊꯧꯅ ꯊꯤꯗ꯭ꯔꯦ ꯈꯪꯂꯕ ꯃꯇꯝ ꯑꯗꯨꯗ ꯁꯅꯥꯁꯤꯡ ꯑꯁꯦ ꯑꯃꯨꯛ ꯂꯥꯛꯇꯨꯅ ꯂꯧꯔꯁꯤ ꯍꯣꯏ ꯕꯥꯕꯥ ꯑꯗꯨꯅ ꯐꯔꯅꯤ ꯃꯐꯝ ꯁ꯭ꯋꯥꯏꯗ ꯀꯣꯝ ꯑꯃ ꯇꯧꯗꯨꯅ ꯁꯅꯥ ꯂꯨꯄꯥꯁꯤꯡ ꯑꯁꯦ ꯐꯨꯝꯖꯤꯜꯂꯁꯤ ꯑꯁꯨꯝꯅ ꯃꯄꯥ ꯃꯆꯥ ꯆꯪꯗꯨꯅ ꯁꯅꯥ ꯂꯨꯄꯥꯁꯤꯡ ꯑꯗꯨ ꯀꯣꯝ ꯑꯃ ꯇꯧꯗꯨꯅ ꯐꯨꯝꯂꯝꯃꯤ ꯃꯊꯪꯒꯤ ꯅꯨꯃꯤꯠꯇꯅꯤ ꯀꯣꯅꯨꯡ ꯃꯅꯨꯡꯗ ꯍꯨꯔꯥꯟꯕ ꯆꯪꯗꯨꯅ ꯅꯤꯡꯊꯧꯒꯤ ꯁꯅꯥ ꯂꯨꯄꯥ ꯄꯨꯝꯕ ꯍꯨꯔꯥꯟꯈ꯭ꯔꯦ ꯍꯥꯏꯕꯒꯤ ꯄꯥꯎꯅ ꯂꯩꯕꯥꯛ ꯑꯗꯨ ꯁꯔꯥꯁꯜꯂꯝꯃꯤ ꯅꯤꯡꯊꯧꯅ ꯃꯟꯇ꯭ꯔꯤꯗ ꯑꯁꯨꯝꯅ ꯍꯥꯏꯔꯝꯃꯤ ꯀꯌꯥꯗ ꯍꯩꯁꯤꯡꯈ꯭ꯔꯕ ꯍꯨꯔꯥꯟꯕ ꯂꯥꯟꯃꯤ ꯃꯌꯥꯝꯅ ꯉꯥꯛꯂꯤꯕ ꯀꯣꯅꯨꯡ ꯑꯁꯤꯗ ꯆꯪꯗꯨꯅ ꯍꯨꯔꯥꯟꯕ ꯉꯝꯂꯕ ꯍꯨꯔꯥꯟꯕꯁꯦ ꯑꯆꯝꯕ ꯍꯨꯔꯥꯟꯕ ꯑꯣꯏꯔꯣ ꯃꯟꯇ꯭ꯔꯤ ꯅꯪꯅ ꯑꯔꯣꯟꯕ ꯂꯥꯟꯃꯤꯁꯤꯡ ꯊꯥꯗꯣꯛꯇꯨꯅ ꯍꯨꯔꯥꯟꯕ ꯑꯗꯨꯕꯨ ꯊꯤꯍꯟꯒꯗꯕꯅꯤ ꯐꯒꯅꯤ ꯅꯤꯡꯊꯧ ꯅꯅꯥꯏ ꯑꯩ ꯊꯤꯍꯟꯖꯒꯦ ꯑꯁꯨꯝꯅ ꯅꯤꯡꯊꯧꯒ ꯃꯟꯇ꯭ꯔꯤꯒ ꯋꯥꯔꯤ ꯁꯥꯟꯅꯔꯝꯃꯤ ꯁꯣꯝꯗ ꯄꯤꯁꯛꯀ ꯁꯅꯥꯍꯜꯒ ꯋꯥꯔꯤ ꯁꯥꯟꯅꯔꯝꯃꯤ ꯄꯤꯁꯛꯅ ꯑꯆꯧꯕ ꯉꯁꯤ ꯅꯣꯡꯃ ꯅꯤꯅꯤꯗꯤ ꯍꯨꯔꯥꯟꯕꯁꯦ ꯂꯦꯞꯄꯁꯤ ꯑꯗꯨꯒ ꯀꯣꯅꯨꯡꯗ ꯑꯃꯨꯛ ꯆꯠꯇꯨꯅ ꯃꯍꯥꯔꯥꯅꯤꯒꯤ ꯁꯅꯥꯁꯤꯡ ꯑꯗꯣ ꯑꯃꯨꯛ ꯍꯨꯔꯥꯜꯂꯨꯅꯕ ꯕꯥꯕꯥ ꯅꯣꯡꯃꯒꯤ ꯄꯣꯠ ꯑꯃꯇ ꯑꯣꯏꯔꯕꯁꯨ ꯍꯨꯔꯥꯟꯍꯧꯗ꯭ꯔꯗꯤ ꯍꯣꯔꯦꯟ ꯇꯨꯝꯕꯒ ꯑꯝꯇ ꯌꯥꯔꯣꯏ ꯑꯗꯨꯅꯅꯦ ꯀꯣꯅꯨꯡꯗ ꯐꯝꯅꯥꯏꯕ ꯑꯣꯏꯕ ꯃꯪꯒꯤꯒꯤ ꯌꯨꯝꯗ ꯆꯠꯇꯨꯅ ꯄꯣꯠ ꯍꯦꯛꯇ ꯍꯨꯔꯥꯜꯂꯨꯔꯁꯤ ꯅꯪꯅ ꯍꯥꯏꯔꯤꯕꯗꯨꯁꯨ ꯌꯥꯏ ꯐꯔꯦ ꯉꯁꯤꯒꯤꯗꯤ ꯐꯝꯅꯥꯏꯕ ꯃꯪꯒꯤꯒꯤ ꯃꯌꯨꯝꯗ ꯆꯠꯇꯨꯅ ꯍꯨꯔꯥꯜꯂꯨꯔꯁꯤ ꯇꯥꯟꯖꯥꯗꯨꯗ ꯁꯅꯥꯇꯣꯝꯕꯗꯨ ꯊꯣꯡꯒꯥꯜꯂꯣꯝꯗꯒꯤ ꯆꯪꯂꯛꯏ ꯃꯗꯨ ꯎꯕꯗ ꯄꯤꯁꯛꯅ ꯑꯁꯨꯝꯅ ꯍꯥꯏꯔꯛꯏ ꯀꯗꯥꯏꯗ ꯆꯠꯂꯨꯔꯤꯕꯅꯣꯅꯦ ꯅꯪꯀꯣ ꯑꯔꯦꯝꯕꯗ ꯃꯇꯝ ꯌꯥꯝ ꯃꯥꯡꯍꯜꯂꯕꯅꯤꯀꯣ ꯅꯪ ꯕꯥꯕꯥ ꯑꯩ ꯃꯈꯥꯔꯣꯝꯒꯤ ꯇꯥꯇꯣꯝꯕ ꯈꯣꯏꯒꯤ ꯐꯛꯂꯥꯡ ꯋꯥꯏꯇꯕ ꯌꯥꯎꯔꯨꯕꯅꯤ ꯅꯪꯕꯨ ꯅꯄꯨꯟꯁꯤꯗꯣ ꯑꯗꯨꯃꯥꯏꯅ ꯑꯗꯨꯝ ꯇꯧꯔꯒ ꯂꯩꯔꯤꯒꯦ ꯍꯥꯏꯕ꯭ꯔꯣ ꯍꯥ ꯅꯪꯅ ꯃꯤꯒꯤ ꯃꯇꯦꯡ ꯄꯥꯡꯂꯤꯗꯨꯕꯨ ꯀꯔꯤꯕꯨ ꯀꯥꯟꯅꯗꯣꯏꯅꯣ ꯅꯪꯒꯤ ꯋꯥꯔꯕ ꯃꯇꯝꯗ ꯃꯣꯏꯅ ꯅꯪꯒꯤ ꯃꯇꯦꯡ ꯄꯥꯡꯕꯤꯒꯗꯕꯁꯨ ꯅꯠꯇꯦ ꯕꯥꯕꯥ ꯍꯌꯦꯡꯗꯒꯤꯗꯤ ꯑꯩꯁꯨ ꯎꯃꯪꯗ ꯁꯤꯡ ꯆꯟꯕ ꯆꯠꯂꯒꯦ ꯎꯃꯪꯗ ꯁꯤꯡ ꯆꯟꯕ ꯆꯠꯂꯒ ꯀꯩꯗꯧꯅꯗꯣꯏꯕ ꯄꯤꯁꯛꯅ ꯁꯅꯥꯇꯣꯝꯕꯕꯨ ꯍꯨꯔꯥꯜꯂꯨ ꯌꯥꯗꯦ ꯍꯥꯏꯗꯨꯅ ꯌꯥꯝꯅ ꯉꯥꯡꯂꯝꯃꯤ ꯑꯁꯨꯝꯅ ꯃꯇꯝ ꯈꯔ ꯍꯧꯈꯤꯔꯝꯃꯤ ꯁꯅꯥꯍꯜꯁꯨ ꯃꯈꯣꯏꯒ ꯊꯪꯅꯕ ꯈꯨꯜꯗꯒꯤ ꯍꯨꯔꯥꯟꯕꯗ ꯃꯃꯤꯡ ꯂꯩꯔꯕ ꯀꯨꯟꯖꯣꯒꯤ ꯃꯆꯥꯅꯨꯄꯤ ꯉꯥꯟꯕꯤꯒ ꯂꯨꯍꯣꯡꯂꯝꯃꯤ ꯁꯅꯥꯇꯣꯝꯕꯗꯤ ꯃꯈꯣꯏꯒꯤ ꯈꯨꯜꯗꯒꯤ ꯏꯪ ꯇꯞꯄꯤ ꯃꯁꯛ ꯃꯇꯧ ꯐꯖꯕꯤ ꯆꯅꯨꯒ ꯂꯨꯍꯣꯡꯂꯝꯃꯤ ꯆꯅꯨꯒꯤ ꯏꯃꯨꯡꯗꯤ ꯌꯥꯝꯅ ꯋꯥꯔꯝꯃꯤ ꯑꯗꯨꯅ ꯉꯥꯟꯕꯤꯅ ꯆꯅꯨꯕꯨ ꯎꯁꯤꯠꯄꯤꯔꯝꯗꯦ ꯉꯥꯟꯕꯤꯗꯨ ꯏꯃꯨꯡꯒꯤ ꯊꯕꯛ ꯏꯪꯈꯥꯡꯁꯨ ꯑꯃꯠꯇ ꯌꯥꯎꯔꯝꯗꯦ ꯊꯕꯥꯅꯁꯨ ꯃꯃꯧ ꯑꯍꯟꯕꯨꯅ ꯍꯦꯟꯅ ꯂꯨꯅ ꯅꯨꯡꯁꯤꯅ ꯇꯧꯔꯝꯃꯤ ꯆꯅꯨꯕꯨꯅ ꯃꯤꯅꯥꯏꯒꯨꯝꯅ ꯊꯕꯛ ꯁꯤꯖꯤꯟꯅꯔꯝꯃꯤ ꯑꯌꯨꯛꯀꯤ ꯃꯇꯝꯅꯤ ꯆꯅꯨꯗꯨ ꯁꯨꯃꯥꯡ ꯊꯦꯂꯣꯡꯗꯨ ꯋꯥꯏ ꯇꯩꯔꯝꯃꯤ ꯇꯥꯟꯖꯥ ꯑꯗꯨꯗ ꯊꯔꯣꯗꯨ ꯏꯃꯨꯡꯗꯒꯤ ꯊꯣꯛꯂꯛꯏ ꯊꯔꯣ ꯃꯈ꯭ꯋꯥꯡ ꯑꯗꯨ ꯃꯦꯠꯇꯨꯅ ꯍꯧꯖꯤꯛ ꯐꯥꯎꯕ ꯅꯪꯒꯤ ꯋꯥꯏ ꯇꯩꯕꯗꯨꯕꯨ ꯂꯣꯏꯗ꯭ꯔꯤꯕꯔꯣ ꯋꯥꯏ ꯑꯗꯨ ꯈꯛ ꯇꯩꯕꯗ ꯑꯣꯟꯊꯣꯛꯅꯁꯨ ꯀꯨꯏꯅ ꯆꯪꯈ꯭ꯔꯦ ꯊꯕꯛ ꯑꯃ ꯇꯧꯕꯗ ꯁꯨꯔꯨ ꯁꯨꯔꯨ ꯅꯩꯁꯤꯟꯗꯨꯅ ꯇꯧꯔꯕꯗꯤ ꯊꯕꯛ ꯑꯃꯠꯇ ꯅꯪꯂꯔꯣꯏ ꯏꯃꯥ ꯂꯣꯏꯗꯣꯔꯦ ꯃꯇꯦꯝꯇ ꯉꯥꯏꯔꯦ ꯋꯥꯏ ꯇꯩꯕꯗꯣ ꯁꯠ ꯁꯠ ꯂꯣꯏꯁꯤꯜꯂꯨ ꯑꯗꯨꯒꯅꯦ ꯆꯥꯛ ꯊꯣꯡꯅꯅꯕ ꯇꯧꯔꯨꯆꯣ ꯅꯇꯩꯒ ꯅꯆꯦꯒ ꯊꯕꯛ ꯆꯠꯀꯅꯤ ꯍꯥꯏꯕꯅꯤ ꯍꯣꯏ ꯏꯃꯥ ꯊꯔꯣꯁꯨ ꯏꯃꯨꯡꯗ ꯃꯆꯤꯟꯗꯨ มุꯔꯨꯝ มุꯔꯨꯝ ꯁꯣꯟꯗꯨꯅ ꯆꯪꯈꯤꯔꯝꯃꯤ ꯆꯅꯨꯁꯨ ꯋꯥꯏ ꯇꯩꯕꯗꯨ ꯂꯣꯏꯁꯤꯟꯗꯨꯅ ꯏꯔꯨ ꯃꯥꯏꯊꯖꯗꯨꯅ ꯆꯥꯛꯈꯨꯝꯗ ꯆꯪꯗꯨꯅ ꯆꯥꯛ ꯊꯣꯡꯅꯅꯕ ꯇꯧꯔꯝꯃꯤ ꯉꯥꯟꯕꯤꯗꯨ ꯆꯥꯛꯈꯨꯝꯗ ꯆꯪꯂꯛꯇꯨꯅ ꯆꯅꯨ ꯆꯥꯛꯇꯣ ꯊꯣꯡꯗ꯭ꯔꯤꯉꯩꯗꯅꯦ ꯑꯩꯒꯤ ꯏꯔꯨꯖꯅꯕ ꯏꯁꯤꯡ ꯍꯥꯟꯅ ꯊꯥꯡꯒꯠꯂꯣ ꯍꯣꯏ ꯏꯆꯦ ꯍꯤꯟꯖꯥꯡꯗꯤ ꯀꯩ ꯍꯤꯟꯖꯥꯡ ꯊꯣꯡꯗꯣꯔꯤꯕ ꯏꯆꯦ ꯍꯪꯒꯥꯝ ꯑꯣꯏꯅ ꯊꯣꯡꯖꯤꯜꯂꯒꯦ ꯍꯪꯒꯥꯝꯗꯤ ꯀꯅꯥꯅ ꯆꯥꯗꯣꯏꯕ ꯉꯀ꯭ꯔꯥꯒ ꯁꯣꯏꯕꯨꯝꯒ ꯊꯣꯡ ꯈꯔ ꯆꯥꯕ ꯌꯥꯕ꯭ꯔꯥ ꯌꯦꯡꯒꯦ ꯍꯣꯏ ꯏꯆꯦ ꯑꯗꯨꯒꯅꯦ ꯆꯥꯛꯇꯣ ꯊꯣꯡꯕ ꯂꯣꯏꯕꯒ ꯑꯩꯒꯤ ꯐꯤꯔꯣꯜ ꯑꯃꯣꯠꯄ ꯈꯔ ꯂꯩꯕꯗꯣ ꯇꯨꯔꯦꯜꯗ ꯄꯨꯔꯒ ꯁꯨꯗꯣꯛꯂꯨꯆꯣ ꯏꯆꯦ ꯐꯤꯗꯣ ꯍꯌꯦꯡ ꯑꯣꯏꯅ ꯁꯨꯔꯒꯦ ꯉꯁꯤꯁꯦ ꯌꯨꯝꯗ ꯉꯥꯏꯍꯥꯛ ꯆꯠꯂꯨꯒꯦ ꯇꯧꯕꯅꯤ ꯏꯃꯥꯗꯣ ꯃꯁꯥ ꯉꯝꯗꯦ ꯍꯥꯏꯅ ꯄꯥꯎ ꯂꯥꯛꯑꯝꯃꯤ ꯍꯌꯦꯡ ꯉꯥꯏꯕꯒ ꯌꯥꯔꯔꯣই ꯁꯦꯠꯅꯤꯡꯉꯥꯏ ꯑꯝꯇ ꯂꯩꯇ꯭ꯔꯕꯅꯤ ꯑꯩꯗꯤ ꯑꯃꯨꯛ ꯁꯦꯠꯈꯤꯕ ꯐꯤꯔꯣꯜꯁꯦ ꯑꯅꯤꯔꯛ ꯁꯨꯅ ꯁꯦꯠꯄ ꯇꯜꯂꯤ ꯅꯪꯅ ꯅꯄꯥꯝꯗ ꯆꯠꯀꯦ ꯍꯥꯏꯔꯕꯁꯨ ꯑꯩꯒꯤ ꯐꯤꯔꯣꯜꯁꯤꯡ ꯑꯗꯣ ꯁꯨꯗꯣꯛꯂꯝꯂꯒ ꯆꯠꯂꯣ ꯋꯥꯍꯩ ꯈꯔꯁꯦ ꯍꯥꯏꯔꯝꯂꯒ ꯉꯥꯟꯕꯤꯗꯨ ꯆꯥꯛꯈꯨꯝ ꯑꯗꯨꯗꯒꯤ ꯊꯣꯛꯈꯤ ꯆꯅꯨꯗꯨ ꯃꯊ꯭ꯋꯥꯏ ꯌꯥꯝꯅ ꯅꯨꯡꯉꯥꯏꯖꯔꯝꯗꯦ ꯆꯅු ꯆꯥꯛ ꯊꯣꯡꯕ ꯂꯣꯏꯗꯨꯅ ꯆꯥꯛ ꯆꯥꯅꯅꯕ ꯍꯥꯏꯗꯨꯅ ꯀꯧꯔꯝꯃꯤ ꯏꯃꯨꯡꯒꯤ ꯃꯤ ꯃꯈꯩꯁꯨ ꯆꯥꯛ ꯆꯥꯕ ꯆꯪꯂꯛꯏ ꯃꯈꯨꯠ ꯍꯥꯝꯗꯨꯅ ꯆꯥꯛ ꯆꯥꯕ ꯍꯧꯅꯈ꯭ꯔꯦ ꯁꯅꯥꯇꯣꯝꯕ ꯃꯥꯒꯤ ꯅꯨꯄꯤꯗ ꯌꯦꯡꯗꯨꯅ ꯅꯪꯁꯨ ꯃꯌꯥꯝ ꯆꯥꯔꯤꯉꯩꯁꯤꯗ ꯆꯥꯍꯧꯔꯁꯤ ꯂꯥꯎꯗꯅ ꯃꯃꯥ ꯊꯔꯣꯅ ꯅꯪꯒꯤ ꯆꯥꯒꯗꯕ ꯆꯥꯛꯇꯣ ꯇꯨꯃꯤꯟꯅ ꯑꯗꯨꯝ ꯆꯥꯎ ꯃꯥꯗꯤ ꯀꯣꯟꯅ ꯑꯩꯈꯣꯏꯒꯤ ꯑꯋꯥꯠ ꯑꯄꯥ ꯍꯥꯞꯄ ꯂꯣꯏꯔꯒ ꯆꯥꯖꯔꯁꯅꯨ ꯁꯅꯥꯇꯣꯝꯕꯗꯣ ꯃꯥꯒꯤ ꯅꯨꯄꯤꯕꯨ ꯃꯤꯅꯥꯏꯒꯨꯝꯅ ꯇꯧꯕ ꯑꯗꯨꯗ ꯁꯅꯥꯇꯣꯝꯕꯗꯣ ꯌꯥꯝꯅ ꯅꯨꯡꯉꯥꯏꯖꯔꯝꯗꯦ ꯉꯥꯟꯕꯤ ꯁꯨꯒꯠꯇꯨꯅ
ꯏꯟꯖꯥꯡꯁꯤꯕꯨ ꯀꯩꯅꯣ ꯃꯍꯥꯎ ꯑꯝꯇ ꯌꯥꯎꯗ꯭ꯔꯤ ꯀꯔꯤ ꯏꯟꯖꯥꯡ ꯈꯨꯊꯣꯡꯅꯣ ꯁꯤꯕꯣ ꯊꯨꯝꯅ ꯃꯔꯣꯜ ꯑꯃ ꯌꯥꯛꯏꯕ ꯏꯃꯧ ꯑꯍꯜꯅ ꯍꯥꯏꯁꯨ ꯍꯥꯏꯕꯅꯤ ꯏꯟꯖꯥꯡꯁꯤ ꯃꯍꯥꯎ ꯑꯝꯇ ꯌꯥꯎꯗꯦ ꯃꯧꯅꯤꯅ ꯇꯧꯔꯤꯁꯦ ꯏꯟꯖꯥꯡ ꯊꯣꯡꯕꯁꯨ ꯍꯩꯇꯦ ꯀꯃꯥꯏꯅꯕꯨ ꯃꯧ ꯑꯣꯏꯔꯨꯅꯤ ꯍꯥꯏꯗꯨꯅ ꯂꯥꯛꯂꯤꯕꯅꯣ ꯃꯅꯦꯝꯒ ꯃꯆꯦꯒꯅ ꯉꯥꯡꯂꯤꯕꯁꯤꯡ ꯑꯗꯨ ꯇꯥꯕꯗ ꯆꯅꯨꯗꯣ ꯃꯊ꯭ꯋꯥꯏ ꯌꯥꯝꯅ ꯅꯨꯡꯉꯥꯏꯖꯔꯝꯗꯦ ꯃꯈꯣꯏꯁꯤꯡ ꯑꯗꯨ ꯆꯥꯛ ꯇꯣꯛꯂꯗꯨꯅ ꯍꯧꯒꯠꯇꯨꯅ ꯊꯣꯛꯈ꯭ꯔꯦ ꯁꯅꯥꯇꯣꯝꯕ ꯃꯥꯒꯤ ꯅꯨꯄꯤꯗ ꯌꯦꯡꯗꯨꯅ ꯅꯨꯄꯤ ꯀꯣꯟꯁꯦ ꯑꯩ ꯐꯦꯡꯕꯤꯔꯒꯦ ꯅꯦ ꯆꯥꯛ ꯆꯥꯊꯣꯛꯎꯔꯣ ꯅꯨꯄꯥ ꯀꯩꯅꯣ ꯅꯪ ꯍꯥꯏꯗꯨꯕꯣ ꯑꯩ ꯑꯗꯨꯝ ꯇꯧꯒꯦ ꯍꯧꯒꯠꯄꯤꯔꯣ ꯅꯨꯄꯤ ꯅꯪꯁꯨ ꯁꯦꯜ ꯊꯣꯛꯇꯕ ꯑꯩꯉꯣꯟꯗ ꯂꯩꯕꯗꯒꯤ ꯅꯪꯁꯨ ꯋꯥꯔꯦꯀꯣ ꯑꯩꯁꯨ ꯇꯥꯆꯧꯒꯨꯝꯅ ꯍꯨꯔꯥꯟꯕ ꯃꯤ ꯑꯃ ꯑꯣꯏꯔꯝꯂꯕꯗꯤ ꯅꯪꯁꯨ ꯏꯇꯩꯃꯒꯨꯝꯅ ꯅꯨꯡꯉꯥꯏꯅ ꯂꯩꯔꯝꯒꯅꯤ ꯅꯨꯄꯥ ꯑꯩ ꯋꯥꯗꯤ ꯀꯅꯥꯅ ꯑꯩ ꯋꯥꯏ ꯍꯥꯏꯅꯣ ꯑꯗꯣ ꯅꯨꯄꯥ ꯑꯩꯗꯤ ꯍꯨꯔꯥꯟꯕꯒꯤ ꯁꯤꯟꯐꯝꯁꯦ ꯁꯨꯡꯄꯥꯝ ꯄꯥꯝꯖꯗꯦ ꯃꯤꯒꯤ ꯃꯄꯣꯠ ꯃꯔꯜ ꯍꯨꯔꯥꯟꯕ ꯍꯥꯏꯕꯁꯦ ꯌꯥꯝ ꯐꯠꯇꯦ ꯑꯗꯨꯅ ꯅꯨꯄꯥ ꯆꯔꯥ ꯍꯦꯜꯂꯕꯁꯨ ꯐꯠꯇꯕ ꯁꯤꯟꯐꯝ ꯑꯁꯤꯗꯤ ꯇꯧꯕꯤꯒꯅꯨ ꯅꯨꯄꯤ ꯑꯩ ꯀꯩꯗꯧꯅꯨꯡꯗ ꯃꯤꯒꯤ ꯃꯄꯣꯠ ꯃꯔꯜ ꯍꯨꯔꯥꯜꯂꯣꯏ ꯑꯗꯣ ꯏꯃꯥ ꯃꯁꯥ ꯉꯝꯗꯦ ꯍꯥꯏꯗꯨꯅ ꯄꯥꯎ ꯂꯥꯛꯑꯝꯕꯗꯣ ꯅꯪꯕꯨ ꯆꯠꯇꯣꯏ ꯅꯠꯇ꯭ꯔꯣ ꯆꯠꯇꯣꯏ ꯑꯣꯏꯔꯗꯤꯅꯦ ꯏꯃꯥꯗꯒꯤ ꯁꯦꯜ ꯈꯔ ꯂꯧꯔꯒ ꯏꯃꯥꯅ ꯆꯥꯕ ꯌꯥꯕ ꯀꯔꯤ ꯀꯔꯤꯅꯣ ꯈꯔ ꯂꯩꯕꯤꯈꯣ ꯅꯨꯄꯥ ꯍꯌꯦꯡ ꯑꯣꯏꯅ ꯆꯠꯂꯒꯦ ꯑꯁꯨꯝꯅ ꯃꯇꯩ ꯃꯅꯥꯎꯗ ꯋꯥꯔꯤ ꯁꯥꯟꯅꯔꯝꯃꯤ ꯆꯅꯨꯁꯨ ꯂꯨꯈꯥꯛ ꯆꯥꯛꯈꯨꯝꯁꯤꯡ ꯑꯗꯨ ꯂꯣꯏꯁꯤꯟꯕ ꯂꯣꯏꯗꯨꯅ ꯐꯤꯌꯥꯝ ꯑꯃ ꯄꯨꯗꯨꯅ ꯇꯨꯔꯦꯜꯗ ꯐꯤ ꯁꯨꯕ ꯂꯥꯛꯂꯝꯃꯤ ꯃꯧ ꯈꯔꯁꯨ ꯍꯥꯟꯅꯅ ꯐꯤ ꯁꯨꯗꯨꯅ ꯂꯩꯔꯝꯃꯤ ꯃꯧ ꯑꯃꯅ ꯆꯅꯨ ꯅꯪꯁꯨ ꯐꯤ ꯁꯨꯒꯦ ꯍꯥꯏꯔꯣ ꯍꯣꯏ ꯆꯦ ꯂꯥꯛꯑꯣ ꯂꯥꯛꯑꯣ ꯑꯩꯈꯣꯏꯒ ꯄꯨꯟꯅ ꯁꯨꯔꯁꯤ ꯑꯗꯣ ꯆꯅꯨ ꯅꯣꯏꯒꯤ ꯅꯆꯦꯗꯨꯕꯨ ꯌꯨꯝꯗ ꯀꯩꯗꯧꯔꯒ ꯂꯩꯒꯦ ꯏꯁꯤꯡ ꯁꯣꯛꯄꯁꯨ ꯅꯣꯡꯃꯇ ꯎꯗꯦ ꯐꯤ ꯁꯨꯕꯁꯨ ꯅꯣꯡꯃꯇ ꯊꯣꯛꯂꯛꯇꯦ ꯑꯩꯈꯣꯏ ꯆꯦꯗꯣ ꯃꯁꯥ ꯀꯌꯥ ꯐꯠꯇꯦ ꯑꯗꯨꯅ ꯏꯃꯥꯅ ꯏꯃꯨꯡꯒꯤ ꯊꯕꯛ ꯄꯥꯛꯅ ꯌꯥꯎꯍꯟꯗ꯭ꯔꯦ ꯃꯁꯥ ꯐꯠꯇꯕꯒꯤ ꯅꯠꯇꯦꯗ ꯇꯟꯕꯒꯤꯅꯤ ꯃꯥꯅ ꯊꯕꯛ ꯌꯥꯎꯅꯤꯡꯗ꯭ꯔꯤꯕꯗꯣ ꯆꯅꯨ ꯅꯪ ꯌꯥꯝꯅ ꯋꯥꯒꯗꯧꯔꯤ ꯃꯈꯣꯏꯒꯤ ꯏꯃꯨꯡꯗꯣ ꯃꯑꯣꯡ ꯑꯃꯒꯤ ꯏꯃꯨꯡꯅꯤꯀꯣ ꯏꯆꯦ ꯑꯩꯁꯨ ꯀꯔꯤ ꯍꯥꯏꯒꯗꯕꯅꯣ ꯈꯪꯗ꯭ꯔꯦ ꯑꯩꯅ ꯂꯥꯏꯔꯕ ꯏꯃꯨꯡꯗꯒꯤ ꯂꯥꯛꯄ ꯑꯣꯏꯕꯅ ꯀꯅꯥꯃꯠꯇꯅ ꯑꯩꯕꯨ ꯍꯩꯅꯗꯦ ꯑꯗꯨꯒꯤꯗꯤ ꯀꯔꯤꯁꯨ ꯈꯜꯂꯨꯅꯨ ꯃꯣꯏꯒꯤꯁꯨ ꯃꯇꯝ ꯁꯣꯏꯗꯅ ꯂꯥꯛꯈꯤꯒꯅꯤꯗ ꯑꯗꯣ ꯁꯅꯥꯇꯣꯝꯕꯗꯤ ꯀꯔꯤ ꯀꯔꯤ ꯍꯣꯠꯅꯔꯤ ꯏꯆꯦ ꯃꯥꯗꯤ ꯆꯤꯡꯗ ꯁꯤꯡ ꯆꯟꯕ ꯈꯔ ꯈꯔ ꯆꯠꯂꯤ ꯁꯦꯜꯒ ꯌꯥꯝꯅ ꯐꯪꯕ ꯅꯠꯇꯦꯗ ꯏꯆꯦ ꯁꯅꯥꯇꯣꯝꯕꯗꯤꯅꯦ ꯃꯣꯏꯒꯤ ꯏꯃꯨꯡꯒꯤ ꯃꯤ ꯑꯇꯩꯒ ꯃꯥꯟꯅꯗꯕꯅꯤ ꯅꯣꯏꯒꯤ ꯅꯇꯩꯗꯨꯗꯤꯅꯦ ꯍꯨꯔꯥꯟꯕ ꯌꯥꯝ ꯍꯩ ꯍꯥꯏꯅ ꯃꯃꯥꯡꯉꯩ ꯀꯣꯅꯨꯡꯗ ꯍꯨꯔꯥꯟꯕ ꯆꯪꯉꯦꯅ ꯇꯧꯕꯗꯨꯁꯨꯅꯦ ꯅꯈꯣꯏ ꯅꯇꯩꯒ ꯅꯀꯨꯒꯅꯅꯦ ꯍꯥꯏꯅꯩ ꯃꯣꯏꯁꯨ ꯃꯗꯨꯒꯤ ꯐꯠꯇꯕ ꯐꯣꯜꯗꯤꯅꯦ ꯁꯣꯏꯗꯅ ꯐꯪꯒꯅꯤ ꯆꯅꯨꯁꯨ ꯃꯧꯁꯤꯡ ꯑꯗꯨꯒ ꯋꯥꯔꯤ ꯁꯥꯟꯅꯗꯨꯅ ꯐꯤ ꯁꯨꯔꯝꯃꯤ ꯆꯅꯨꯗꯨ ꯐꯤꯌꯥꯝꯗꯨ ꯁꯨꯕ ꯂꯣꯏꯗꯨꯅ ꯃꯌꯨꯝꯗ ꯍꯜꯂꯛꯂꯝꯃꯤ ꯊꯔꯣꯁꯨ ꯏꯃꯨꯡꯗꯒꯤ ꯊꯣꯛꯂꯛꯏ ꯊꯔꯣ ꯆꯅꯨꯕꯨ ꯎꯕꯗ ꯍꯦ ꯍꯣꯔꯦꯟꯒꯤ ꯆꯤꯡꯆꯥ ꯂꯩꯇꯕꯅꯤ ꯀꯩꯗꯒꯤ ꯐꯧ ꯈꯥꯏꯗꯨꯅ ꯁꯨꯔꯝꯃꯨ ꯑꯩꯅꯦ ꯅꯅꯦ ꯑꯆꯧꯕꯤ ꯍꯣꯏꯗ ꯆꯠꯂꯨꯈꯤꯒꯦ ꯍꯣꯏ ꯃꯥ ꯊꯔꯣꯗꯨ ꯆꯠꯈꯤꯔꯝꯃꯤ ꯆꯅꯨꯁꯨ ꯐꯤꯁꯤꯡꯗꯨ ꯐꯧꯗꯣꯛꯂꯝꯃꯤ ꯐꯤꯁꯤꯡꯗꯨ ꯐꯧꯕ ꯂꯣꯏꯗꯨꯅ ꯀꯩꯗꯒꯤ ꯐꯧ ꯈꯥꯏꯔꯝꯃꯤ ꯐꯧ ꯁꯨꯕ ꯍꯧꯔꯝꯃꯤ ꯇꯟꯖꯥ ꯑꯗꯨꯗ ꯉꯥꯟꯕꯤꯗꯨ ꯏꯃꯨꯡꯗꯒꯤ ꯊꯣꯛꯂꯛꯏ ꯉꯥꯟꯕꯤ ꯆꯅꯨꯗ ꯌꯦꯡꯗꯨꯅ ꯍꯦ ꯆꯅꯨ ꯁꯤꯡꯖꯨ ꯈꯔ ꯁꯨꯔꯛꯑꯣ ꯃꯣꯔꯣꯛ ꯑꯁꯥꯕ ꯑꯃ ꯆꯥꯅꯤꯡꯉꯤ ꯏꯆꯦ ꯐꯧ ꯁꯨꯕꯁꯨ ꯂꯣꯏꯔꯒ ꯏꯆꯦꯒꯤ ꯁꯤꯡꯖꯨꯗꯣ ꯅꯅꯥꯎ ꯁꯨꯔꯒꯦ ꯂꯣꯏꯒꯗꯧꯔꯦ ꯍꯦ ꯐꯧꯗꯣ ꯀꯣꯟꯅꯁꯨ ꯑꯩꯒꯤ ꯁꯤꯡꯖꯨꯗꯣ ꯍꯥꯟꯅ ꯑꯃꯨꯛꯇ ꯁꯨꯔꯛꯑꯣ ꯍꯣꯏ ꯏꯆꯦ ꯅꯅꯥꯎ ꯏꯆꯦꯒꯤ ꯁꯤꯡꯖꯨꯗꯣ ꯁꯨꯖꯔꯒꯦ ꯆꯅꯨꯗꯨ ꯃꯆꯦꯅ ꯆꯥꯅꯅꯕ ꯁꯤꯡꯖꯨ ꯁꯨꯕ ꯏꯃꯨꯡꯗ ꯆꯪꯈꯤ ꯆꯅꯨ ꯁꯤꯡꯖꯨ ꯁꯨꯕ ꯂꯣꯏꯗꯨꯅ ꯏꯃꯨꯡꯗꯒꯤ ꯊꯣꯛꯂꯛꯇꯨꯅ ꯁꯤꯡꯖꯨꯗꯨ ꯃꯆꯦꯗ ꯄꯤꯔꯝꯃꯤ ꯉꯥꯟꯕꯤꯁꯨ ꯁꯤꯡꯖꯨꯗꯨ ꯂꯧꯗꯨꯅ ꯆꯥꯔꯝꯃꯤ ꯉꯥꯟꯕꯤ ꯁꯤꯡꯖꯨꯗꯨ ꯍꯦꯛ ꯍꯨꯛꯄꯒ ꯁꯧꯔꯥꯡꯅꯅ ꯀꯔꯤꯅꯣ ꯁꯤꯡꯖꯨꯁꯤꯗꯤ ꯃꯣꯔꯣꯛ ꯉꯥꯛꯇ ꯁꯨꯃꯥꯏꯅ ꯀꯅꯥꯅ ꯁꯤꯡꯖꯨ ꯁꯨꯅꯒꯦ ꯁꯤꯒꯤ ꯁꯤꯡꯖꯨꯁꯤꯗꯤꯅꯦ ꯅꯈꯣꯏ ꯅꯃꯥ ꯅꯄꯥꯒꯗꯨꯗ ꯄꯤꯖꯧ ꯑꯁꯤ ꯍꯥꯏꯗꯨꯅ ꯁꯤꯡꯖꯨ ꯍꯥꯞꯄ ꯄꯨꯈꯝ ꯑꯗꯨ ꯂꯥꯛꯇꯅ ꯂꯪꯉꯤ ꯄꯨꯈꯝ ꯂꯪꯕꯒꯤ ꯃꯈꯣꯜ ꯑꯗꯨ ꯇꯥꯕꯗꯨꯗ ꯊꯔꯣꯁꯨ ꯏꯃꯨꯡꯗꯒꯤ ꯊꯣꯛꯂꯛꯏ ꯀꯔꯤ ꯃꯈꯣꯜꯅꯣ ꯇꯥꯔꯤꯕꯗꯨꯅ ꯉꯥꯟꯕꯤ ꯃꯅꯦꯝꯗ ꯑꯣꯟꯁꯤꯜꯂꯗꯨꯅ ꯏꯃꯥ ꯑꯩꯅ ꯏꯅꯥꯎꯗ ꯇꯨꯝ ꯍꯧꯒꯠꯂꯛꯄꯒꯤ ꯃꯣꯔꯣꯛ ꯑꯁꯥꯕ ꯑꯃ ꯆꯥꯅꯤꯡꯉꯤ ꯁꯤꯡꯖꯨꯁꯨ ꯍꯥꯏꯅ ꯍꯥꯏꯔꯨꯕꯅꯤ ꯑꯗꯨꯒ ꯃꯣꯔꯣꯛ ꯉꯥꯛꯇ ꯑꯣꯏꯅ ꯂꯩꯔꯝꯃꯤ ꯃꯥꯒꯤꯁꯦ ꯑꯩꯕꯨ ꯍꯠꯀꯦ ꯍꯥꯏꯅ ꯇꯧꯕ ꯃꯥꯜꯂꯤ ꯊꯔꯣ ꯁꯧꯔꯥꯡꯅꯅ ꯇꯧꯅꯤꯌꯦ ꯃꯁꯦ ꯃꯕꯨꯛ ꯌꯥꯝ ꯐꯠꯇꯕꯅꯤ ꯏꯃꯥ ꯏꯆꯦꯅ ꯃꯣꯔꯣꯛ ꯑꯁꯥꯕ ꯆꯥꯅꯤꯡꯉꯦ ꯍꯥꯏꯕꯗꯨꯗ ꯃꯣꯔꯣꯛ ꯈꯔ ꯈꯛ ꯍꯥꯞꯄꯅꯤ ꯌꯥꯝ ꯀꯟꯅ ꯍꯥꯞꯄꯗꯤ ꯅꯠꯇꯤꯌꯦ ꯍꯣꯏ ꯌꯥꯔꯦ ꯇꯥꯅꯤꯡꯗꯦ ꯁꯨꯃꯥꯏꯅ ꯃꯣꯔꯣꯛ ꯍꯥꯞꯄꯣꯅ ꯅꯪꯉꯣꯟꯗ ꯍꯥꯏꯈꯤꯗꯦ ꯑꯩꯅ ꯋꯥ ꯑꯃꯠꯇ ꯍꯦꯛ ꯉꯥꯡꯉꯨꯕꯒ ꯀꯞꯁꯤꯟꯅꯗꯣꯏꯒꯤ ꯌꯥꯔꯦ ꯆꯠꯂꯣ ꯅꯨꯃꯤꯠ ꯇꯥꯕꯅ ꯍꯥꯜꯂꯅꯤ ꯐꯧꯁꯦ ꯑꯃꯨꯛꯇ ꯁꯨꯔꯁꯨ ꯆꯠꯂꯣ ꯆꯅꯨꯗꯨ ꯇꯨꯃꯤꯟꯅ ꯆꯠꯈꯤ ꯑꯁꯨꯝꯅ ꯅꯣꯡꯃ ꯅꯤꯅꯤ ꯍꯧꯈ꯭ꯔꯦ ꯆꯅꯨꯗꯨ ꯂꯣꯛ ꯂꯥꯏꯍꯧ ꯇꯧꯗꯨꯅ ꯃꯁꯥꯗꯨ ꯌꯥꯝꯅ ꯉꯝꯂꯝꯗꯦ ꯆꯅꯨꯅ ꯃꯁꯥ ꯉꯝꯗ꯭ꯔꯕꯁꯨ ꯉꯝꯗꯅ ꯍꯧꯒꯠꯇꯨꯅ ꯊꯕꯛ ꯇꯧꯔꯝꯃꯤ ꯊꯔꯣꯅ ꯌꯥꯍꯧꯔꯛꯄꯗ ꯆꯅꯨꯗꯨ ꯋꯥꯏ ꯁꯤꯠꯇꯨꯅ ꯂꯩꯔꯝꯃꯤ ꯃꯗꯨ ꯎꯕꯗ ꯊꯔꯣ ꯁꯥꯎꯅ ꯍꯥꯏ ꯀꯔꯤꯅꯣ ꯅꯪꯅ ꯇꯧꯔꯤꯕꯗꯨꯕꯣ
ꯃꯤꯅ ꯌꯥꯍꯧꯔꯛꯄꯗ ꯁꯨꯝꯆꯤꯠꯀ ꯍꯥꯟꯅ ꯃꯥꯌꯣꯛꯅꯍꯜꯂꯤꯕꯁꯤꯕꯨ ꯍꯧꯅꯕ꯭ꯔꯣ? ꯅꯈꯣꯏ ꯅꯃꯥꯗꯨꯅ ꯀꯩꯝꯇ ꯇꯥꯛꯄꯤ ꯇꯝꯕꯤꯔꯛꯇꯕ꯭ꯔꯅꯦꯍꯦ? ꯆꯅꯨ ꯃꯈꯨꯠꯇ ꯄꯥꯏꯔꯤꯕ ꯁꯨꯝꯆꯤꯠꯇꯨ ꯇꯨꯡꯂꯣꯝꯗ ꯁꯠ ꯂꯣꯠꯁꯤꯟꯗꯨꯅ ꯏꯃꯥ ꯍꯧꯒꯠꯂꯦ ꯍꯥꯏꯕꯗꯤ ꯑꯩ ꯈꯪꯍꯧꯗ꯭ꯔꯦ꯫ ꯍꯦ, ꯅꯆꯤꯟꯗꯣ ꯊꯤꯒꯅꯨ. ꯅꯪꯒꯤꯗꯣ ꯇꯧꯒꯦ ꯌꯥꯎꯅ ꯇꯧꯔꯤꯕ ꯅꯠꯇ꯭ꯔꯣ ꯍꯥ? ꯏꯃꯥ, ꯑꯗꯨꯝꯅ ꯈꯟꯕꯤꯒꯅꯨ. ꯅꯃꯧ ꯇꯁꯦꯡꯅ ꯎꯖꯍꯧꯗꯕꯅꯤ. ꯍꯩ ꯆꯤꯟꯊꯤꯕꯤ, ꯊꯕꯛꯇꯣ ꯁꯠ ꯇꯧꯔꯨ ꯆꯠꯂꯣ. ꯆꯥꯛ ꯊꯦꯡꯅ ꯊꯣꯡꯕ ꯌꯥꯔꯣꯏ. ꯑꯩ ꯊꯕꯛ ꯆꯠꯀꯗꯕ ꯂꯩ꯫ ꯑꯁꯤ ꯍꯥꯏꯗꯨꯅ ꯊꯔꯣꯗꯣ ꯏꯃꯨꯡꯗ ꯆꯠꯈꯤꯔꯝꯃꯤ꯫ ꯆꯅꯨꯁꯨ ꯋꯥꯏ ꯁꯤꯠꯄ ꯂꯣꯏꯗꯨꯅ ꯋꯥꯏ ꯇꯩꯊꯣꯛꯂꯝꯃꯤ꯫ ꯆꯅꯨꯗꯣ ꯃꯆꯦ ꯉꯥꯟꯕꯤꯒꯤ ꯃꯅꯥꯛꯇ ꯆꯪꯂꯛꯏ꯫ ꯏꯆꯦ, ꯉꯁꯤꯒꯤ ꯆꯥꯛꯇꯣ ꯏꯆꯦꯅ ꯈꯔ ꯊꯣꯡꯕꯤꯔꯣ. ꯉꯁꯤꯗꯤ ꯍꯛꯆꯥꯡꯁꯦ ꯌꯥꯝ ꯅꯨꯡꯉꯥꯏꯇꯦ. ꯏꯁꯥꯁꯦ ꯈꯤꯔꯨꯝꯁꯨ ꯇꯧꯏ꯫ ꯉꯥꯟꯕꯤ ꯁꯧꯔꯥꯡꯅꯅ, ꯀꯔꯤꯕ? ꯑꯩꯕꯨ ꯆꯥꯛ ꯊꯣꯡꯉꯨ ꯀꯥꯏꯅ? ꯑꯩꯁꯤꯕꯨ ꯌꯨꯝꯁꯤꯒꯤ ꯃꯤꯅꯥꯏꯔꯣ? ꯅꯊꯤꯕꯣꯡ ꯆꯥꯛ ꯆꯥꯕ ꯐꯪꯖꯔꯤꯕꯗꯣ ꯑꯩꯒꯤ ꯅꯨꯄꯥꯒꯤ ꯃꯄꯥꯟꯗꯒꯤꯅꯦ ꯍꯥꯏꯕꯁꯤ ꯅꯪ ꯀꯥꯎꯔꯕ꯭ꯔꯣ? ꯏꯆꯦ, ꯑꯩꯁꯨ ꯍꯛꯆꯥꯡ ꯉꯝꯗꯗꯨꯅ ꯍꯥꯏꯕꯅꯤ꯫ ꯃꯧ ꯑꯅꯤꯅ ꯉꯥꯡꯅꯔꯤꯕꯗꯨ ꯊꯔꯣꯁꯨ ꯇꯥꯔꯗꯨꯅ ꯃꯧ ꯑꯅꯤꯅ ꯂꯩꯔꯤꯕ ꯑꯗꯨꯗ ꯆꯪꯂꯛꯏ꯫ ꯃꯅꯦꯝ ꯎꯕꯗ ꯉꯥꯟꯕꯤꯅ ꯑꯁꯨꯝꯅ ꯍꯥꯏꯔꯛꯏ꯫ ꯏꯃꯥ, ꯏꯅꯥꯎꯅ ꯑꯩꯕꯨ ꯆꯥꯛ ꯊꯣꯡꯉꯨ ꯍꯥꯏꯅ ꯍꯥꯏꯔꯤꯕꯅꯤꯅꯦ꯫ ꯀꯔꯤꯒꯤ ꯏꯃꯧꯅ ꯆꯥꯛ ꯊꯣꯡꯒꯗꯧꯔꯤꯕ? ꯅꯁꯥ ꯉꯝꯗ꯭ꯔꯕꯁꯨ ꯅꯪꯅ ꯑꯗꯨꯝ ꯊꯣꯡꯒꯗꯕꯅꯤ꯫ ꯃꯈꯣꯏꯅ ꯉꯥꯡꯅꯔꯤꯕꯗꯣ ꯁꯅꯥꯇꯣꯝꯕꯅꯁꯨ ꯇꯥꯔꯝꯃꯤ꯫ ꯁꯅꯥꯇꯣꯝꯕꯁꯨ ꯊꯣꯛꯂꯛꯇꯨꯅ, ꯏꯃꯥ, ꯀꯩꯅꯣ ꯏꯃꯥꯅ ꯍꯥꯏꯔꯤꯗꯨꯕꯣ? ꯏꯃꯨꯡꯒꯤ ꯊꯕꯛꯁꯤꯡ ꯑꯁꯤ ꯅꯍꯥꯟ ꯃꯈꯩ ꯆꯅꯨꯅ ꯇꯧꯗꯨꯅ ꯑꯗꯨꯝ ꯂꯥꯛꯏꯕ ꯅꯠꯇ꯭ꯔꯣ? ꯉꯁꯤ ꯈꯛꯇ ꯇꯩꯃꯔ ꯏꯃꯥꯔ ꯑꯃ ꯍꯦꯛꯇꯅ ꯊꯣꯡꯕꯁꯤꯕꯨ ꯀꯌꯥꯝ ꯌꯥꯝꯅ ꯀꯥꯏꯔꯒꯦ? ꯉꯁꯤ ꯈꯛꯇꯤ ꯊꯣꯡꯕ ꯌꯥꯏꯗꯅ꯫ ꯊꯔꯣ ꯃꯆꯥꯅꯨꯄꯥꯗ ꯌꯦꯡꯗꯨꯅ, ꯑꯣ, ꯅꯪꯒꯤꯁꯦ ꯅꯨꯄꯤꯒꯤ ꯃꯤꯆꯪ ꯆꯪꯂꯤꯕ ꯀꯥꯏꯗꯨꯅꯤꯅꯦ꯫ ꯍꯩ, ꯅꯪꯅ ꯃꯤꯉꯣꯟꯗꯒꯤ ꯄꯣꯠ ꯍꯨꯔꯥꯜꯂꯒ ꯁꯦꯜ ꯃꯌꯥꯝ ꯑꯃ ꯄꯨꯁꯤꯜꯂꯛꯂꯕꯗꯤ ꯅꯇꯩꯃꯒꯨꯝꯅ ꯅꯪꯒꯤ ꯅꯨꯄꯤ ꯑꯁꯤꯁꯨ ꯅꯨꯡꯉꯥꯏꯅ ꯊꯝꯒꯗꯕ꯫ ꯑꯩꯅ ꯁꯦꯜ ꯃꯌꯥꯝ ꯑꯃ ꯄꯨꯁꯤꯜꯂꯛꯂꯕꯗꯤ ꯑꯩꯒꯤ ꯅꯨꯄꯤꯁꯤ ꯊꯕꯛ ꯁꯨꯍꯜꯂꯣꯏꯀꯣ? ꯑꯣ, ꯅꯪꯅꯕꯨ ꯁꯦꯜ ꯃꯌꯥꯝ ꯑꯃ ꯄꯨꯔꯛꯄ ꯉꯝꯂꯕ ꯊꯕꯛ ꯑꯃꯠꯇ ꯁꯨꯍꯜꯂꯣꯏ꯫ ꯁꯅꯥꯇꯣꯝꯕꯗꯣ ꯃꯌꯨꯝꯗꯒꯤ ꯊꯣꯔꯛꯂꯝꯃꯤ꯫ ꯁꯅꯥꯇꯣꯝꯕꯅ ꯈꯜꯂꯤ, ꯑꯩꯒꯤ ꯅꯨꯄꯤꯒꯤ ꯑꯋꯥꯕꯁꯦ ꯈꯔꯇ ꯑꯣꯏꯔꯕꯁꯨ ꯀꯣꯛꯅꯅꯕ ꯑꯩ ꯁꯦꯜ ꯃꯌꯥꯝ ꯑꯃ ꯄꯨꯗꯨꯅ ꯌꯨꯝꯗ ꯍꯟꯗꯕ ꯌꯥꯗꯦ꯫ ꯑꯁꯨꯝꯅ ꯁꯅꯥꯇꯣꯝꯕꯗꯨ ꯋꯥꯈꯜ ꯈꯟꯗꯨꯅ ꯂꯥꯛꯄꯅ ꯎꯃꯪ ꯌꯧꯁꯤꯜꯂꯛꯂꯝꯃꯤ꯫ ꯁꯅꯥꯇꯣꯝꯕꯗꯨ ꯎꯃꯪ ꯃꯅꯨꯡ ꯑꯗꯨꯗ ꯁꯨꯝ ꯆꯪꯂꯛꯄꯗ ꯎꯖꯥꯎ ꯑꯃꯒꯤ ꯃꯈꯣꯡꯗ ꯂꯥꯏꯅꯤꯡꯕ ꯅꯨꯄꯥ ꯑꯃ ꯋꯥꯈꯜ ꯃꯥꯡꯗꯨꯅ ꯇꯥꯔꯤꯕꯗꯨ ꯁꯅꯥꯇꯣꯝꯕꯅ ꯎꯔꯝꯃꯤ꯫ ꯁꯅꯥꯇꯣꯝꯕ ꯂꯥꯏꯅꯤꯡꯕ ꯑꯗꯨꯒꯤ ꯃꯅꯥꯛꯇ ꯆꯪꯂꯛꯇꯨꯅ ꯂꯥꯏꯅꯤꯡꯕ ꯑꯗꯨꯒꯤ ꯃꯁꯥꯗꯨ ꯄꯥꯏꯗꯨꯅ ꯌꯦꯡꯂꯝꯃꯤ꯫ ꯂꯥꯏꯅꯤꯡꯕ ꯑꯗꯨꯒꯤ ꯈꯨꯖꯥꯏꯗ ꯌꯥꯎꯔꯤꯕ ꯏꯁꯤꯡꯗꯨ ꯈꯔ ꯍꯩꯗꯨꯅ ꯃꯃꯥꯏ ꯑꯗꯨꯗ ꯈꯤꯛꯂꯝꯃꯤ꯫ ꯂꯥꯏꯅꯤꯡꯕ ꯅꯨꯄꯥ ꯑꯗꯨꯁꯨ ꯒ꯭ꯌꯥꯟ ꯈꯔ ꯂꯥꯛꯂꯝꯃꯤ꯫ ꯂꯥꯏꯅꯤꯡꯕ ꯁꯅꯥꯇꯣꯝꯕꯗ ꯌꯦꯡꯗꯨꯅ, ꯅꯨꯄꯥ ꯃꯆꯥ, ꯉꯁꯤꯗꯤ ꯅꯪꯅ ꯑꯩꯒꯤ ꯊꯋꯥꯏꯕꯨ ꯀꯟꯕꯤꯔꯤ꯫ ꯀꯔꯤꯅ ꯂꯃꯟ ꯁꯤꯡꯒꯅꯤ? ꯏꯄꯥ ꯂꯥꯏꯅꯤꯡꯕ, ꯀꯔꯤꯒꯤ ꯂꯃꯟꯅꯣ? ꯏꯄꯥ ꯂꯥꯏꯅꯤꯡꯕꯒꯤ ꯐꯤꯕꯝ ꯑꯁꯦ ꯃꯇꯧ ꯀꯔꯝꯅ ꯑꯣꯏꯔꯝꯂꯤꯕꯅꯣ? ꯏꯄꯥꯅ ꯅꯨꯃꯤꯠ ꯀꯌꯥꯅꯤ ꯆꯥꯗ ꯊꯛꯇꯗꯨꯅ ꯃꯄꯨ ꯃꯥꯒꯤ ꯃꯤꯡꯈꯩ ꯁꯣꯟꯗꯨꯅ ꯂꯩꯔꯛꯂꯤꯕꯁꯦ ꯃꯇꯝ ꯐꯅ ꯀꯨꯏꯔꯦ꯫ ꯑꯗꯨꯗꯤ ꯏꯄꯥ ꯂꯥꯏꯅꯤꯡꯕ, ꯅꯆꯥ ꯎꯃꯪ ꯑꯁꯤꯗꯒꯤ ꯍꯩ ꯔꯥ ꯈꯔ ꯍꯦꯛꯆꯔꯨꯒꯦ꯫ ꯌꯥꯔꯅꯤꯗ, ꯏꯆꯥꯅꯨꯄꯥ, ꯍꯦꯛꯂꯨꯔꯒꯅꯨ꯫ ꯏꯄꯥ ꯂꯥꯏꯅꯤꯡꯕ, ꯀꯨꯏꯔꯣꯏ, ꯉꯥꯏꯍꯥꯛꯇꯅꯤ꯫ ꯍꯩ ꯔꯥꯁꯤꯡ ꯑꯗꯨ ꯆꯥꯔꯒ ꯏꯄꯥ ꯂꯥꯏꯅꯤꯡꯕꯒꯤ ꯍꯛꯆꯥꯡ ꯑꯗꯣ ꯈꯔ ꯇꯦꯛꯈꯠꯍꯟꯅꯕ꯫ ꯑꯁꯤ ꯍꯥꯏꯗꯨꯅ ꯁꯅꯥꯇꯣꯝꯕꯗꯨ ꯎꯃꯪ ꯃꯅꯨꯡꯗ ꯍꯩ ꯔꯥ ꯊꯤꯕ ꯆꯪꯈꯤꯔꯝꯃꯤ꯫ ꯑꯁꯨꯝꯅ ꯁꯅꯥꯇꯣꯝꯕꯅ ꯎꯃꯪ ꯑꯗꯨꯗꯒꯤ ꯆꯥꯕ ꯌꯥꯕ ꯍꯩ ꯔꯥ ꯃꯌꯥꯝ ꯑꯃ ꯊꯤꯗꯨꯅ ꯂꯥꯏꯅꯤꯡꯕ ꯅꯨꯄꯥ ꯑꯗꯨꯗ ꯄꯤꯔꯝꯃꯤ꯫ ꯁꯅꯥꯇꯣꯝꯕꯅ ꯍꯦꯛꯂꯛꯂꯤꯕ ꯍꯩ ꯔꯥꯁꯤꯡ ꯑꯗꯨ ꯂꯥꯏꯅꯤꯡꯕ ꯅꯨꯄꯥ ꯑꯗꯨꯅꯁꯨ ꯆꯥꯔꯝꯃꯤ꯫ ꯂꯥꯏꯅꯤꯡꯕ ꯅꯨꯄꯥ ꯑꯗꯨꯅ ꯁꯅꯥꯇꯣꯝꯕꯗ ꯌꯦꯡꯗꯨꯅ ꯑꯁꯨꯝꯅ ꯍꯥꯏꯔꯝꯃꯤ, ꯅꯨꯄꯥ ꯃꯆꯥ, ꯀꯩꯗꯧꯔꯦ? ꯅꯪꯒꯤ ꯃꯥꯏꯊꯣꯡꯗ ꯅꯨꯡꯉꯥꯏꯇꯕꯒꯤ ꯃꯃꯤ ꯑꯃ ꯇꯥꯔꯤꯕꯗꯤ? ꯁꯅꯥꯇꯣꯝꯕꯅ ꯋꯥꯔꯤ ꯄꯨꯝꯕ ꯂꯥꯏꯅꯤꯡꯕ ꯑꯍꯜ ꯑꯗꯨꯗ ꯇꯝꯂꯝꯃꯤ꯫ ꯂꯥꯏꯅꯤꯡꯕ ꯑꯍꯜ ꯑꯗꯨꯁꯨ ꯁꯅꯥꯇꯣꯝꯕꯅ ꯂꯤꯔꯤꯕ ꯋꯥꯔꯤꯗꯨ ꯌꯥꯝꯅ ꯃꯨꯟꯅ ꯇꯥꯔꯝꯃꯤ꯫ ꯑꯗꯨꯒ ꯑꯁꯨꯝꯅ ꯍꯥꯏꯔꯛꯏ, ꯅꯨꯄꯥ ꯃꯆꯥ, ꯅꯪꯒꯤ ꯑꯋꯥꯕꯗꯣ ꯑꯩꯅ ꯀꯣꯛꯍꯟꯕꯤꯔꯒꯦ꯫ ꯑꯁꯤ ꯍꯥꯏꯗꯨꯅ ꯁꯦꯡꯒꯥꯎ ꯑꯃ ꯁꯅꯥꯇꯣꯝꯕꯗ ꯄꯤꯔꯝꯃꯤ꯫ ꯏꯄꯥ ꯂꯥꯏꯅꯤꯡꯕ, ꯁꯦꯡꯒꯥꯎ ꯑꯁꯤꯕꯨ ꯀꯩꯗꯧꯅꯗꯣꯏꯅꯣ? ꯅꯨꯄꯥ ꯃꯆꯥ, ꯁꯦꯡꯒꯥꯎ ꯑꯁꯤ ꯏꯆꯝ ꯆꯝꯕ ꯁꯦꯡꯒꯥꯎ ꯑꯃ ꯅꯠꯇꯦ, ꯃꯤꯇ꯭ꯔꯪꯒꯤ ꯁꯦꯡꯒꯥꯎꯅꯤ꯫ ꯁꯦꯡꯒꯥꯎ ꯑꯁꯤꯗ ꯅꯨꯃꯤꯠ ꯈꯨꯗꯤꯡꯒꯤ ꯁꯅꯥꯒꯤ ꯁꯦꯟꯌꯦꯛ 5 ꯌꯥꯎꯒꯅꯤ꯫ ꯅꯪꯅ ꯁꯅꯥꯒꯤ ꯁꯦꯟꯌꯦꯛ 5 ꯑꯗꯣ ꯅꯪꯒꯤ ꯏꯃꯥꯗ ꯄꯤ꯫ ꯑꯗꯨꯕꯨ ꯁꯦꯡꯒꯥꯎ ꯑꯁꯦ ꯅꯪ ꯅꯠꯇꯕ ꯑꯇꯣꯞꯄ ꯄꯨꯛꯆꯦꯜ ꯁꯦꯡꯗꯕ ꯃꯤꯗꯗꯤ ꯁꯣꯛꯄ ꯊꯦꯡꯕ ꯌꯥꯔꯣꯏ꯫ ꯁꯦꯡꯒꯥꯎ ꯑꯁꯤꯗ ꯍꯦꯛ ꯊꯦꯡꯂꯨꯕꯗ ꯃꯤ ꯑꯗꯣ ꯑꯋꯥꯐꯝꯗ ꯇꯥꯒꯗꯧꯔꯤꯕꯅꯤ꯫ ꯏꯄꯥ ꯂꯥꯏꯅꯤꯡꯕꯅ ꯉꯁꯤ ꯑꯩꯒꯤ ꯃꯇꯦꯡ ꯄꯥꯡꯕꯤꯔꯤꯕꯁꯦ ꯅꯆꯥꯅ ꯍꯤꯡꯂꯤꯕ ꯃꯈꯩꯗꯤ ꯁꯨꯀꯥꯎ ꯀꯥꯎꯖꯔꯣꯏ꯫ ꯁꯅꯥꯇꯣꯝꯕꯁꯨ ꯂꯥꯏꯅꯤꯡꯕ ꯑꯍꯜ ꯑꯗꯨꯕꯨ ꯊꯥꯒꯠ ꯋꯥꯍꯩ ꯀꯌꯥ ꯑꯃ ꯍꯥꯏꯔꯝꯂꯒ ꯃꯌꯨꯝꯗ ꯍꯜꯂꯛꯂꯝꯃꯤ꯫ ꯊꯔꯣ ꯃꯆꯥꯅꯨꯄꯥ ꯍꯜꯂꯛꯄꯗꯨ ꯎꯕꯗ ꯑꯁꯨꯝꯅ ꯍꯥꯏꯔꯝꯃꯤ, ꯁꯦꯜ ꯄꯨꯔꯛꯂꯕ꯭ꯔꯥ? ꯁꯅꯥꯇꯣꯝꯕꯅ ꯁꯅꯥꯒꯤ ꯁꯦꯟꯌꯦꯛ 5ꯗꯨ ꯂꯧꯊꯣꯛꯇꯨꯅ ꯃꯃꯥꯗ ꯄꯤꯔꯝꯃꯤ꯫ ꯊꯔꯣ ꯁꯅꯥꯒꯤ ꯁꯦꯟꯌꯦꯛꯇꯨ ꯎꯕꯗ ꯌꯥꯝꯅ ꯍꯔꯥꯎꯔꯝꯃꯤ꯫ ꯅꯪꯗꯤ ꯀꯗꯥꯏꯗꯒꯤ ꯑꯁꯨꯛ ꯌꯥꯝꯕ ꯁꯅꯥꯒꯤ ꯁꯦꯟꯌꯦꯛ ꯑꯁꯤꯕꯨ ꯄꯨꯔꯛꯂꯤꯕꯅꯣ? ꯏꯃꯥ,
ꯂꯝꯕꯤꯗ ꯆꯠꯄ ꯃꯤꯗꯒꯤ ꯅꯆꯥꯅ ꯇꯨꯃꯤꯟꯅ ꯃꯨꯜꯂꯛꯄꯅꯤ ꯍꯧꯖꯤꯛꯇꯤ ꯆꯅꯨꯗ ꯊꯕꯛ ꯇꯧꯍꯟꯕꯤꯔꯅꯨ ꯊꯥꯔꯣꯗꯨ ꯅꯣꯛꯂꯒ ꯅꯪꯅ ꯑꯁꯨꯝꯅ ꯁꯅꯥ ꯄꯨꯔꯛꯂꯒ ꯀꯔꯤꯒꯤ ꯑꯩꯅ ꯏꯃꯧꯗ ꯊꯕꯛ ꯇꯧꯍꯟꯖꯔꯨꯒꯅꯤ ꯍꯩ ꯉꯥꯟꯕꯤ ꯅꯪ ꯃꯄꯥꯟꯗ ꯑꯃꯨꯛꯇ ꯊꯣꯛꯂꯛꯎ ꯉꯥꯟꯕꯤꯁꯨ ꯃꯄꯥꯟꯗ ꯊꯣꯛꯂꯛꯏ ꯏꯃꯥ ꯀꯩ ꯍꯥꯏꯒꯦ ꯍꯩ ꯅꯪ ꯑꯃꯅꯦ ꯇꯨꯝꯕꯒ ꯆꯥꯕꯒ ꯇꯧꯕꯗ ꯋꯥꯔꯝꯃꯅꯤ ꯑꯗꯨꯅ ꯉꯁꯤꯗꯒꯤ ꯏꯃꯨꯡꯒꯤ ꯊꯕꯛ ꯃꯌꯥꯝꯁꯦ ꯅꯪꯅ ꯂꯣꯏꯅ ꯇꯧꯔꯗꯕꯅꯤ ꯏꯃꯧ ꯆꯅꯨꯁꯦ ꯋꯥꯔꯝꯃꯅꯤ ꯑꯃꯨꯛ ꯄꯣꯊꯥꯖꯔꯁꯅꯨ ꯉꯥꯟꯕꯤꯗꯨ ꯃꯅꯦꯝꯒꯤ ꯋꯥꯗꯨ ꯇꯥꯕꯗ ꯌꯥꯝꯅ ꯁꯥꯎꯅꯤꯡꯂꯝꯃꯤ ꯉꯥꯟꯕꯤ ꯃꯨꯔꯨꯝ ꯃꯨꯔꯨꯝ ꯁꯣꯟꯗꯨꯅ ꯏꯃꯨꯡꯒꯤ ꯊꯕꯛ ꯇꯧꯔꯝꯃꯤ ꯆꯅꯨꯒ ꯁꯅꯥꯇꯣꯝꯕꯒꯁꯨ ꯃꯣꯏꯒꯤ ꯀꯥꯗ ꯆꯪꯈ꯭ꯔꯦ ꯆꯅꯨꯅ ꯅꯨꯄꯥ ꯀꯗꯥꯏꯗꯒꯤ ꯁꯅꯥꯒꯤ ꯁꯦꯅꯦꯛꯅꯣ ꯀꯅꯥꯗꯒꯤ ꯍꯨꯔꯥꯜꯂꯛꯂꯤꯕꯅꯣ ꯁꯅꯥꯒꯤ ꯁꯦꯅꯦꯛꯁꯤꯡꯁꯦ ꯃꯄꯨꯗ ꯑꯃꯨꯛꯇ ꯄꯤꯊꯣꯛꯄꯤꯔꯨꯆꯣ ꯑꯩꯗꯤ ꯍꯨꯔꯥꯟꯕꯒꯤ ꯁꯤꯟꯐꯝꯁꯦ ꯄꯥꯝꯖꯗꯦ ꯍꯨꯔꯥꯟꯗꯨꯅ ꯆꯥꯒꯗꯕꯒꯤ ꯃꯍꯨꯠ ꯆꯥꯗꯕꯅ ꯁꯤꯈꯤꯕꯅ ꯍꯦꯟꯅ ꯐꯩꯌꯦ ꯅꯨꯄꯤ ꯁꯅꯥꯒꯤ ꯁꯦꯅꯦꯛꯁꯤꯡ ꯑꯁꯦ ꯍꯨꯔꯥꯜꯂꯛꯄ ꯅꯠꯇꯦ ꯂꯥꯏꯅꯤꯡꯕ ꯑꯍꯜ ꯑꯃꯅ ꯄꯤꯔꯛꯄꯅꯤ ꯅꯪ ꯈꯪꯂꯤꯕ ꯅꯠꯇ꯭ꯔꯣ ꯑꯩꯁꯨ ꯍꯨꯔꯥꯟꯕꯒꯤ ꯁꯤꯟꯐꯝ ꯑꯁꯤ ꯄꯥꯝꯗꯦ ꯍꯥꯏꯕ ꯍꯨꯔꯥꯟꯕ ꯅꯠꯇꯦ ꯍꯥꯏꯕ नुपा मतौ करमना लाइनिंगबा हलदुना सनागी सेनेक्सिंग असिबु पिरक्लिबनो सना तोंबना वारी पुमा मागी नुपीदा लिरमी वारीदो ताबदा चनुदो यामना हराउजरमी नुपा लाइनिंगबा हलदो अचंबा लाइनिंगबा हल ओइरो ईश्वरना अखोइगी मतेंग पांगननबा थारकपा सोइदना ओइरमगनी नुपी अइना खलिबसिसु मदुमक ngasidagiदी nangbu amukana wahalar nangbu aina nungaina thamlagadabani asi haiduna matai manau ani du nokminarami nganbidu isau langduna waidu sichili tanja aduda sana halsu konthonglomdagi changlai magi nupina wai setuna leirambadu ubada ngasidi aigi nupi se thabak kayam pharamida nate nangbu kari laiwoknarurage nganbi saurangna hairae masi pongna makse nangna thohan bangaktani e aina kamai thoaliba nangna sana lupa mayam ama hurala adi aina minaigumna leiribasibu leiramkhigadro nakhoi nanaw nupa hoidi sanagi senek manga huralaga namada pikre magi nupana sanagi senek huralabadi magi nupi aduso thabak do honkhidre sanahal yamna ngakna akhoi adombanabu sanagi senek manga hurala hai madi kadai deke homi su matudu nungaina thamnanaba huralaglibani kaino nangna numi chupa ma kucha chatuna layo nupi aisi kucha chatpa natene huran maya ba pot thibani akhoi adombana migi mapol hurali haibadi ai suka thajadi मादी हुरान यादबनी माना पुरक्लिबा सनागी सेनेक्सिंग अदो कदाइदगिनो हाइबा मफम खंगदोक्सि नुपा आइसु थाजबा ngamde अतोमना मीगी मपोर हुरालंगनी हाइबा मोइगिसे मनुंगदा करिगुंबा अमा लैबा माले नुपी नंगना ननाव नुपी असिबु चेक्सिना सेनो आइने खोय अतोमबु सेनरागे होय नुपा असुमना नमित असिदगी मतै मनाव चंगदुना सनातोंबगी मतै मनावबु कुपसेन सेनबा हौरक्लम्मी मथंगी निमित्तसु सनातोंबदो सनागी सेनेक मंगा पुरक्तुना ममादा पिरमी पाउदो ताबदा nganbido yamna sauna moigi kada changai sana haldi phamung aduda tomli nganbina tomliba magi nupagi masadu nomduna haudoklami sana hal so hogolai kaidorage nupi nangna tumlaga lairingai da nanaw nupa na ngasisu sanagi senek manga puraktuna namada pi hore e made su ngana kadai dege nangna tumaga dum layo ngasisu imungi thabak singa se aina loina tawba tariba toisibo pi amta tumile nangna atombagi kana chalaga atombaga magi nupiga na kari kari wari sanai habado tarusu adu taraga kaidongna doina nupa hei ta da tarusu ne he nganbi su hogotuna sanatomba khoigi ka tamna laklami ka manungda sanatombaga chanuga wari saribado nganbi na manakongdu thangkatuna napsinduna tari nupa लाइनिंग हलदुगी मतेंगदगी ngasidi अखोई खरदि नुंगाइजरे मित्रंगी संगाव से लेरमद्रबदि अखोइना फना यामना वारमगनि nganbina khali ओ माना नुंतिगी सनागी सेने पुरक्लिबसिदि मित्रंगी संगाव असigi मतेंगदगी निदना खंगनि होरेन नोय अनिना तुंख्रबा कांदा तुमिना चंगदुना मित्रंगी संगाव असिबु हुरालगी अदु ओइरबदि इमुंगी थबक पुंबा मसिगी मिनाय नुपि असिना तौजरसनु nganbidu moigi kada laktuna paw pomba magi nupada tamlami matai manawadu sengaw dubu hurana ba wa khanarami asumna chagi sing tokladuna sana tombaga chanuga sutumlami nganbiga sana halgado tumina changlaktuna sengaw dubu thirami sengaw dubu phanglabada makhoigi kada laklami sana halna magi nupi nganbida yengduna asumna hairami hojikti sengaw ase aikhoida leirabanina hana gumna
ꯑꯃꯨꯛ ꯅꯨꯡꯉꯥꯏꯅ ꯂꯩꯔꯒꯗꯕꯅꯤ꯫ ꯅꯨꯄꯥ, ꯑꯩꯈꯣꯏꯅ ꯍꯨꯔꯥꯜꯂꯛꯂꯤꯕ ꯁꯦꯡꯒꯥꯎ ꯑꯁꯦ ꯃꯤꯇ꯭ꯔꯪꯒꯤ ꯁꯦꯡꯒꯥꯎ ꯑꯗꯨꯔ ꯍꯥꯟꯅ ꯑꯃꯨꯛꯇ ꯌꯦꯡꯕꯤꯌꯨ꯫ ꯍꯣꯏ ꯅꯨꯄꯤ, ꯑꯩ ꯌꯦꯡꯒꯦ꯫ ꯑꯁꯤ ꯍꯥꯏꯗꯨꯅ ꯁꯦꯡꯒꯥꯎ ꯑꯗꯨꯗ ꯃꯈꯨꯠꯇꯨ ꯍꯨꯝꯖꯤꯜꯂꯨꯕꯗ ꯁꯦꯡꯒꯥꯎ ꯃꯅꯨꯡꯗ ꯂꯤꯟ ꯑꯃ ꯊꯣꯛꯂꯛꯏ꯫ ꯂꯤꯟ ꯑꯗꯨꯅ ꯁꯅꯥꯍꯜꯗ ꯆꯤꯛꯂꯝꯃꯤ, ꯃꯗꯨ ꯎꯕꯗ ꯉꯥꯟꯕꯤꯗꯨ ꯀꯟꯅ ꯂꯥꯎꯔꯝꯃꯤ꯫ ꯉꯥꯟꯕꯤꯅ ꯂꯥꯎꯕꯗꯨ ꯇꯥꯕꯗ ꯇꯨꯝꯂꯝꯕ ꯃꯤꯁꯤꯡꯗꯨ ꯍꯧꯒꯠꯇꯨꯅ ꯃꯣꯏꯒꯤ ꯀꯥꯗ ꯆꯪꯂꯛꯏ꯫ ꯇꯧꯔꯝꯂꯤꯕ ꯃꯇꯧ ꯑꯗꯨ ꯎꯕꯗ ꯏꯃꯨꯡꯒꯤ ꯃꯤꯑꯣꯏꯁꯤꯡ ꯑꯗꯨ ꯄꯥꯈꯠꯅꯔꯝꯃꯤ꯫ ꯀꯔꯤꯅꯣ ꯇꯧꯔꯤꯁꯤꯗꯤ? ꯉꯥꯟꯕꯤ, ꯃꯇꯧ ꯀꯔꯝꯅ ꯇꯧꯔꯤꯕꯅꯣ ꯍꯥꯏꯌꯨꯅꯦ꯫ ꯊꯥꯔꯣꯅ ꯑꯁꯨꯝꯅ ꯍꯪꯕꯗ ꯉꯥꯟꯕꯤꯅ ꯋꯥꯔꯤ ꯄꯨꯝꯕ ꯂꯤꯔꯝꯃꯤ꯫ ꯁꯅꯥꯇꯣꯝꯕꯅ, ꯁꯦꯡꯒꯥꯎ ꯑꯗꯨꯗꯤ ꯂꯥꯏꯅꯤꯡꯕ ꯑꯃꯅ ꯑꯩꯉꯣꯟꯗ ꯄꯤꯔꯛꯈꯤꯕꯅꯤ꯫ ꯄꯥꯕ ꯂꯥꯏꯅꯤꯡꯕ ꯑꯗꯨꯒꯤ ꯃꯅꯥꯛꯇ ꯆꯠꯇꯨꯅ ꯇꯥꯆꯧꯒꯤ ꯊꯋꯥꯏ ꯀꯟꯕꯤꯌꯨ ꯍꯥꯏꯅ ꯍꯥꯏꯖꯔꯨꯔꯁꯤ꯫ ꯄꯤꯁꯛꯁꯨ ꯃꯆꯥꯒꯤ ꯋꯥꯗꯨꯗ ꯌꯥꯗꯨꯅ ꯃꯄꯥ ꯃꯆꯥꯗꯨ ꯎꯃꯪꯗ ꯂꯥꯛꯂꯝꯃꯤ꯫ ꯂꯥꯏꯅꯤꯡꯕ ꯑꯗꯨꯁꯨ ꯃꯃꯤꯠ ꯎꯏꯁꯤꯟꯗꯨꯅ ꯂꯥꯏ ꯅꯤꯡꯗꯨꯅ ꯂꯩꯔꯝꯃꯤ꯫ ꯄꯤꯁꯛꯀ ꯁꯅꯥꯇꯣꯝꯕꯒꯅ ꯂꯥꯏꯅꯤꯡꯕ ꯑꯗꯨꯒꯤ ꯃꯈꯣꯡ ꯄꯥꯏꯗꯨꯅ ꯈꯨꯔꯨꯝꯖꯔꯝꯃꯤ꯫ ꯄꯤꯁꯛ ꯀꯞꯇꯨꯅ, ꯂꯥꯏꯅꯤꯡꯕ, ꯑꯩꯒꯤ ꯏꯆꯥꯒꯤ ꯊꯋꯥꯏ ꯑꯃꯨꯛꯇ ꯀꯟꯕꯤꯌꯨ꯫ ꯂꯥꯏꯅꯤꯡꯕ ꯑꯍꯜ ꯑꯗꯨ ꯃꯃꯤꯠꯇꯨ ꯇꯞꯅ ꯄꯥꯡꯊꯣꯔꯛꯇꯨꯅ, ꯃꯥꯅ ꯐꯪꯂꯤꯕꯗꯣ ꯃꯥꯅ ꯇꯧꯖꯔꯨꯕ ꯐꯠꯇ꯭ꯔꯕꯁꯤꯡ ꯑꯗꯨꯒꯤ ꯃꯍꯩꯅꯤ꯫ ꯃꯥꯕꯨ ꯀꯟꯅꯅꯕ ꯄꯥꯝꯕꯩ ꯂꯩꯔꯔꯣꯏ꯫ ꯄꯤꯁꯛ ꯀꯞꯇꯨꯅ, ꯅꯠꯇꯦ ꯂꯥꯏꯅꯤꯡꯕ, ꯑꯩꯒꯤ ꯏꯆꯥꯒꯤ ꯊꯋꯥꯏ ꯑꯃꯨꯛꯇ ꯀꯟꯕꯤꯌꯨ꯫ ꯃꯇꯨꯡꯗ ꯐꯠꯇꯕ ꯊꯕꯛꯁꯦ ꯑꯃꯨꯛ ꯍꯟꯅ ꯇꯧꯍꯟꯖꯔꯔꯣꯏ꯫ ꯁꯅꯥꯇꯣꯝꯕꯅ, ꯏꯄꯥ ꯂꯥꯏꯅꯤꯡꯕ, ꯑꯩꯒꯤ ꯇꯥꯆꯧꯒꯤ ꯊꯋꯥꯏ ꯑꯃꯨꯛꯇ ꯀꯟꯕꯤꯌꯨ꯫ ꯏꯄꯥ ꯂꯥꯏꯅꯤꯡꯕꯅ ꯄꯤꯕ ꯃꯤꯇ꯭ꯔꯪꯒꯤ ꯁꯦꯡꯒꯥꯎ ꯑꯁꯤ ꯂꯧꯕꯤꯌꯨ꯫ ꯁꯦꯡꯒꯥꯎ ꯑꯁꯤꯒꯤ ꯃꯍꯨꯠꯇ ꯑꯩꯒꯤ ꯇꯥꯆꯧꯒꯤ ꯊꯋꯥꯏꯕꯨ ꯑꯃꯨꯛꯇ ꯀꯟꯕꯤꯌꯨ꯫ ꯐꯔꯦ, ꯅꯪꯅ ꯑꯩꯒꯤ ꯃꯇꯦꯡ ꯄꯥꯡꯕꯤꯔꯛꯈꯤꯕꯒꯤ ꯂꯃꯟ ꯑꯣꯏꯅ ꯅꯪꯒꯤ ꯇꯥꯆꯧꯕꯨ ꯍꯤꯡꯍꯟꯕꯤꯔꯒꯦ꯫ ꯑꯗꯨꯕꯨ ꯃꯈꯥ ꯇꯥꯅ ꯐꯠꯇ꯭ꯔꯕ ꯍꯨꯔꯥꯟ ꯆꯤꯟꯊꯤ ꯇꯧꯔꯕꯗꯤ ꯀꯟꯕ ꯉꯝꯂꯣꯏ꯫ ꯂꯥꯏꯅꯤꯡꯕ ꯑꯗꯨꯅ ꯍꯥꯏꯔꯤꯕ ꯑꯗꯨꯗ ꯄꯤꯁꯛꯁꯨ ꯌꯥꯔꯝꯃꯤ꯫ ꯂꯥꯏꯅꯤꯡꯕ ꯑꯗꯨꯅ ꯍꯤꯗꯥꯛ ꯃꯍꯤ ꯑꯃ ꯄꯤꯔꯝꯃꯤ꯫ ꯍꯤꯗꯥꯛꯇꯨ ꯄꯨꯔꯛꯇꯨꯅ ꯁꯅꯥꯍꯜꯗ ꯄꯤꯊꯛꯂꯝꯃꯤ꯫ ꯁꯅꯥꯍꯜꯁꯨ ꯋꯥꯈꯜ ꯇꯥꯔꯛꯂꯝꯃꯤ꯫ ꯅꯨꯃꯤꯠ ꯑꯁꯤꯗꯒꯤ ꯁꯅꯥꯍꯜꯒ ꯉꯥꯟꯕꯤꯒꯁꯨ ꯋꯥꯈꯜ ꯇꯥꯗꯨꯅ ꯍꯨꯔꯥꯟꯕꯒꯤ ꯊꯕꯛ ꯊꯥꯗꯣꯛꯇꯨꯅ ꯄꯥꯡꯒꯜꯅ ꯁꯨꯔꯒ ꯅꯨꯡꯁꯤꯅꯅ ꯂꯩꯃꯤꯟꯅꯔꯝꯃꯤ꯫